ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯔꯤꯒꯨꯂꯔ ꯆꯦꯌꯔꯃꯦꯟ ꯍꯥꯞꯇꯕꯅ ꯃꯍꯩꯔꯣꯏꯁꯤꯡꯗ ꯆꯥꯎꯅ ꯈꯨꯗꯣꯡꯆꯥꯗꯕ ꯃꯥꯌꯣꯛꯅꯔꯦ꯫ ꯑꯅꯧꯕ ꯆꯦꯌꯔꯃꯦꯟ ꯑꯃ ꯍꯥꯞꯇ꯭ꯔꯤꯕ ꯐꯥꯎꯕ ꯍꯥꯟꯅꯒꯤ ꯆꯦꯌꯔꯃꯦꯟꯒꯤ ꯁꯔꯚꯤꯁ ꯑꯦꯛꯁꯇꯦꯟ ꯇꯧꯗꯨꯅ ꯐꯝ ꯑꯁꯤ ꯄꯨꯍꯟꯕꯤꯌꯨ ꯍꯥꯏꯅ Socialist Students Union of Manipur, ꯁꯨꯝꯅ ꯃꯔꯤ ꯂꯩꯅꯕꯁꯤꯡꯗ ꯇꯛꯁꯤꯜꯂꯛꯂꯤ꯫ ꯃꯍꯩꯔꯣꯏ ꯂꯨꯞ ꯑꯁꯤꯒꯤ ꯖꯦꯅꯔꯦꯜ ꯁꯦꯀ꯭ꯔꯦꯇꯔꯤ ꯊꯤꯌꯥꯝ ꯕꯤꯀꯥꯁ ꯂꯨꯋꯥꯡꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯀ꯭ꯂꯥꯁ 10ꯒꯤ ꯑꯦꯛꯖꯥꯃꯤꯅꯦꯁꯟ ꯄꯥꯡꯊꯣꯛꯀꯗꯕ ꯃꯇꯝ ꯈꯖꯤꯛꯇꯃꯛ ꯉꯥꯏꯁꯤꯜꯂꯛꯄꯅ ꯃꯔꯝ ꯑꯣꯏꯔꯒ ꯍꯥꯟꯅꯒꯤ ꯆꯦꯌꯔꯃꯦꯟ ꯑꯁꯤ ꯑꯦꯛꯖꯥꯃꯤꯅꯦꯁꯟ ꯂꯣꯏꯕ ꯐꯥꯎꯕꯗꯤ ꯁꯔꯚꯤꯁ ꯑꯦꯛꯁꯇꯦꯟ ꯇꯧꯕꯤꯌꯨ꯫ CBSEꯒꯤ ꯑꯣꯏꯅꯗꯤ ꯑꯦꯛꯖꯥꯃꯤꯅꯦꯁꯟ ꯄꯥꯡꯊꯣꯛꯅꯕ ꯊꯧꯔꯥꯡ ꯄꯨꯝꯅꯃꯛ ꯂꯣꯏꯈ꯭ꯔꯦ, ꯑꯗꯨꯕꯨ ꯕꯣꯁꯦꯝꯒꯤ ꯑꯣꯏꯅꯗꯤ ꯉꯁꯤꯁꯨ ꯂꯩꯈꯥꯏ ꯇꯥꯗꯨꯅ ꯂꯩꯔꯤ꯫ ꯑꯊꯨꯕ ꯃꯇꯝꯗ ꯕꯣꯁꯦꯝꯒꯤ ꯆꯦꯌꯔꯃꯦꯟꯒꯤ ꯋꯥꯐꯝ ꯑꯁꯤ ꯂꯩꯈꯥꯏ ꯇꯥꯗꯨꯅ ꯃꯤꯌꯥꯝꯗ ꯈꯪꯍꯟꯗ꯭ꯔꯕꯗꯤ ꯃꯅꯤꯄꯨꯔ ꯂꯩꯉꯥꯛ ꯑꯃꯁꯨꯡ ꯑꯦꯖꯨꯀꯦꯁꯟ ꯃꯤꯅꯤꯁꯇꯔꯗ ꯃꯤꯌꯥꯝꯅ ꯋꯥꯔꯧꯔꯣꯏꯗꯕꯒꯤ ꯃꯔꯝ ꯂꯩꯇꯦ꯫ ꯃꯤꯌꯥꯝꯒꯤ ꯏꯍꯧ ꯉꯥꯏꯗꯨꯅ ꯂꯩꯕꯒꯤ ꯃꯍꯨꯠꯇ ꯑꯦꯛꯖꯥꯝ ꯂꯣꯏꯕ ꯐꯥꯎꯕ ꯍꯥꯟꯅꯒꯤ ꯆꯦꯌꯔꯃꯦꯟꯒꯤ ꯁꯔꯚꯤꯁ ꯑꯦꯛꯁꯇꯦꯟ ꯇꯧꯕꯅ ꯑꯆꯨꯝꯕ ꯈꯣꯡꯊꯥꯡ ꯑꯣꯏꯒꯅꯤ꯫ ꯅꯥꯀꯜ ꯑꯃꯔꯣꯝꯗ, ꯕꯣꯁꯦꯝꯒꯤ ꯁꯦꯀ꯭ꯔꯦꯇꯔꯤꯒꯤ ꯐꯝ ꯄꯥꯏꯔꯤꯕ ꯃꯤꯑꯣꯏ ꯑꯁꯤꯁꯨ ꯏꯟꯆꯥꯔꯖ ꯑꯣꯏꯅ ꯂꯩꯕꯅꯤ꯫ ꯃꯍꯥꯛ ꯃꯃꯥꯡꯗ ꯑꯦꯛꯖꯥꯃꯤꯅꯦꯁꯟ ꯑꯁꯤ ꯑꯃꯨꯛ ꯐꯥꯎꯕ ꯊꯦꯡꯅꯔꯛꯇꯕꯅ ꯑꯦꯛꯁꯄꯤꯔꯤꯌꯦꯟꯁ ꯀꯌꯥ ꯂꯣꯏꯅꯗꯨꯅ ꯂꯩꯔꯤꯕ ꯍꯥꯟꯅꯒꯤ ꯆꯦꯌꯔꯃꯦꯟꯒ ꯄꯨꯟꯅ ꯑꯦꯛꯖꯥꯃꯤꯅꯦꯁꯟ ꯑꯁꯤ ꯄꯥꯡꯊꯣꯛꯅꯕ ꯍꯣꯠꯅꯕꯗ ꯃꯇꯦꯡ ꯑꯣꯏꯒꯅꯤ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫